ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯏꯃꯥꯒꯤ ꯅꯨꯡꯁꯤꯕ ꯅꯥꯎꯁꯨꯝ ꯏꯁꯩ꯫ ꯋꯥꯔꯤ ꯑꯁꯤꯕꯨ ꯏꯕꯤꯔꯛꯄꯅ ꯌꯨꯅꯤꯁꯨꯟ ꯂꯥꯏꯈꯨꯔꯥꯝ꯫ ꯅꯨꯃꯤꯗꯥꯡꯒꯤ ꯆꯥꯛ ꯇꯣꯛꯂꯕ ꯃꯇꯨꯡꯅꯤ꯫ ꯂꯩꯃꯅ ꯊꯕꯛ ꯏꯪꯈꯥꯡ ꯄꯨꯝꯕ ꯂꯣꯏꯅ ꯂꯣꯏꯁꯤꯟꯖꯩ꯫ ꯃꯗꯨ ꯄꯨꯝꯕ ꯂꯣꯏꯔꯕ ꯇꯨꯡꯗ ꯌꯨꯝꯒꯤ ꯃꯄꯥꯜꯗ ꯊꯣꯛꯂꯛꯏ꯫ ꯌꯨꯝꯒꯤ ꯗꯔꯤ ꯑꯗꯨꯗꯅ ꯃꯄꯨꯔꯣꯏꯕ ꯊꯣꯛꯆꯥꯎꯅ ꯃꯆꯥ 3 ꯑꯗꯨꯒ ꯂꯣꯏꯅꯅ ꯐꯝꯂꯤ꯫ ꯃꯆꯥꯅꯨꯄꯥ 2 ꯑꯃꯗꯤ ꯃꯆꯥꯅꯨꯄꯤ 1ꯅꯤ꯫ ꯊꯣꯛꯆꯥꯎꯅ ꯃꯆꯥꯁꯤꯡ ꯑꯗꯨꯕꯨ ꯌꯦꯡꯗꯨꯅ ꯋꯥꯔꯤ ꯂꯤꯕꯤꯔꯤ꯫ ꯑꯗꯨꯗꯒꯤꯗꯤ ꯂꯥꯏ ꯈꯨꯠꯁꯥꯡꯕꯤꯗꯨꯅ ꯁꯨꯝ ꯂꯥꯛꯄꯅ ꯁꯁꯤꯒꯤ ꯃꯌꯨꯝ ꯌꯧꯔꯔꯤꯗꯣ꯫ ꯂꯥꯏ ꯈꯨꯠꯁꯥꯡꯕꯤꯗꯨꯅ ꯌꯨꯝ ꯑꯗꯨꯗ ꯁꯁꯤꯒꯤ ꯃꯄꯥ ꯂꯩꯕ꯭ꯔꯥ ꯂꯩꯇꯕ꯭ꯔꯥ ꯍꯥꯏꯕ ꯈꯪꯂꯝꯗꯦ꯫ ꯃꯗꯨꯕꯨ ꯈꯪꯅꯕ ꯍꯦꯛꯇ ꯀꯧꯔꯒꯦ ꯍꯥꯏꯅ ꯈꯟꯗꯨꯅ ꯃꯈꯣꯜ ꯑꯗꯨ ꯊꯣꯛꯅ ꯁꯁꯤꯒꯤ ꯃꯄꯥ ꯂꯩꯕ꯭ꯔꯥ, ꯁꯁꯤꯒꯤ ꯃꯄꯥ ꯂꯩꯕ꯭ꯔꯥ ꯍꯥꯏꯅ ꯀꯧꯔꯝꯃꯤ꯫ ꯏꯃꯨꯡꯗꯅ ꯁꯁꯤꯒ ꯃꯍꯥꯛꯀꯤ ꯃꯃꯥꯒ ꯃꯈꯣꯏ ꯑꯅꯤꯇ ꯂꯩꯔꯝꯃꯤ꯫ ꯃꯃꯥ ꯃꯆꯥ ꯑꯅꯤꯗꯤ ꯃꯄꯥꯜꯗ ꯂꯩꯔꯤꯕ ꯂꯥꯏ ꯈꯨꯠꯁꯥꯡꯕꯤꯗꯨꯒꯤ ꯃꯈꯣꯜ ꯑꯗꯨꯕꯨ ꯇꯥꯕꯗ ꯌꯥꯝꯅ ꯀꯤꯔꯝꯃꯤ꯫ ꯂꯩꯃꯅ ꯐꯠ ꯍꯥꯏꯔꯛꯏ, ꯅꯨꯃꯤꯗꯥꯡ ꯑꯁꯤꯗ ꯑꯗꯨꯒꯨꯝꯕ ꯑꯀꯤꯕ ꯋꯥꯔꯤꯗꯣ ꯅꯆꯥꯁꯤꯡꯅ ꯂꯤꯕꯤꯒꯅꯨ ꯍꯥꯏꯕ ꯅꯠꯇ꯭ꯔꯣ? ꯍꯣꯔꯦꯟ ꯀꯤ ꯍꯥꯏꯗꯅ ꯑꯍꯤꯡ ꯑꯃꯗ ꯇꯨꯝꯃꯨ ꯌꯥꯔꯣꯏ꯫ ꯀꯔꯤ ꯃꯄꯥꯅꯣ ꯈꯪꯗꯦꯃꯤ꯫ ꯊꯣꯛꯆꯥꯎꯅ ꯈꯨꯝꯃꯤ, ꯅꯆꯥꯁꯤꯡ ꯑꯁꯤꯅ ꯂꯥꯏ ꯈꯨꯠꯁꯥꯡꯕꯤꯒꯤ ꯋꯥꯔꯤ ꯂꯤꯌꯨ ꯂꯤꯌꯨ ꯍꯥꯏꯕꯗꯒꯤ ꯂꯤꯔꯤꯕꯅꯤ꯫ ꯅꯪꯅ ꯀꯔꯤ ꯈꯪꯂꯗꯅ? ꯂꯩꯃꯅ ꯃꯆꯥꯁꯤꯡ ꯑꯗꯨꯕꯨ ꯌꯦꯡꯗꯨꯅ ꯍꯥꯏ, ꯏꯃꯥꯒꯤ ꯄꯤꯕꯥꯍꯜ, ꯏꯃꯥꯒꯤ ꯄꯤꯕꯥꯇꯣꯟ, ꯏꯃꯥꯒꯤ ꯊꯣꯏꯕꯤ, ꯂꯥꯛꯑꯣ ꯇꯨꯝꯂꯨꯔꯁꯤ꯫ ꯊꯣꯛꯆꯥꯎꯅ ꯃꯆꯥꯁꯤꯡ ꯑꯗꯨꯕꯨ ꯌꯦꯡꯗꯨꯅ ꯍꯪꯉꯤ, ꯏꯆꯥꯆꯥ ꯅꯈꯣꯏꯕꯨ ꯇꯨꯝꯅꯤꯡꯂꯕ꯭ꯔꯅꯦ? ꯇꯨꯝꯅꯤꯡꯗꯤ ꯀꯩꯁꯨ, ꯑꯗꯨ ꯄꯥꯕ ꯑꯩꯈꯣꯏꯕꯨ ꯄꯣꯕꯤꯌꯣ, ꯑꯗꯨꯒ ꯅꯥꯎꯁꯨꯝ ꯏꯁꯩ ꯁꯛꯄꯤꯌꯣ꯫ ꯄꯣꯒꯦ, ꯄꯣꯊꯣꯛꯀꯦ, ꯂꯥꯛꯑꯣ ꯂꯥꯛꯑꯣ꯫ ꯏꯄꯥꯒꯤ ꯄꯤꯕꯥꯍꯜ, ꯅꯪꯅ ꯄꯥꯕꯒꯤ ꯅꯪꯒꯜ ꯑꯁꯤꯗ ꯀꯣꯜꯂꯛꯑꯣ, ꯑꯗꯨꯒ ꯏꯄꯥꯒꯤ ꯑꯇꯣꯝꯕ ꯅꯪꯅ ꯄꯥꯕꯅ ꯄꯝꯂꯒꯦ꯫ ꯅꯆꯥꯅꯨꯄꯤ ꯑꯁꯤꯅ ꯅꯃꯥꯅ ꯄꯣꯖꯔꯁꯅꯤ꯫ ꯄꯤꯕꯥꯍꯜꯅ ꯃꯄꯥꯒꯤ ꯃꯅꯪꯒꯟꯗ ꯀꯣꯟꯈ꯭ꯔꯦ, ꯑꯗꯨꯒ ꯄꯤꯕꯥꯇꯣꯟꯅ ꯃꯄꯥꯒꯤ ꯃꯃꯥꯡꯗ ꯄꯝꯈ꯭ꯔꯦ꯫ ꯊꯣꯏꯕꯤꯁꯨ ꯃꯃꯥꯒꯤ ꯃꯅꯪꯒꯟ ꯑꯗꯨꯗ ꯐꯟ ꯆꯣꯡꯈꯠꯂꯤ, ꯑꯗꯨꯒ ꯍꯥꯏ, ꯏꯃꯥ ꯑꯩꯕꯨꯁꯨ ꯄꯣꯕꯤꯌꯣ꯫ ꯂꯩꯃꯅ, ꯁꯦ ꯐꯖꯅ ꯀꯣꯜꯂꯨ, ꯏꯃꯥꯅ ꯅꯥꯎꯁꯨꯝ ꯏꯁꯩ ꯁꯛꯄꯤꯔꯒꯦ, ꯑꯗꯨꯒ ꯅꯈꯣꯏ ꯇꯨꯝꯂꯨꯀꯣ꯫ ꯊꯣꯛꯆꯥꯎ ꯑꯃꯗꯤ ꯂꯩꯃꯅ ꯃꯆꯥꯁꯤꯡ ꯑꯗꯨꯕꯨ ꯄꯣꯄꯝꯗꯨꯅ ꯁꯨꯃꯥꯡ ꯑꯗꯨꯗ ꯀꯨꯝꯊꯔꯛꯏ꯫ ꯃꯆꯥꯁꯤꯡ ꯑꯗꯨꯕꯨ ꯆꯦꯠꯅ ꯄꯣꯗꯨꯅ ꯅꯣꯡꯗꯣꯜ ꯊꯛꯇ ꯊꯣꯛꯂꯤꯕ ꯅꯤꯡꯊꯤꯕ ꯊꯥꯖ ꯑꯗꯨꯕꯨ ꯌꯦꯡꯗꯨꯅ ꯑꯁꯨꯝꯅ ꯅꯥꯎꯁꯨꯝ ꯏꯁꯩ ꯁꯛꯂꯛꯏ꯫ ꯊꯣꯛꯆꯥꯎꯅ, ꯑꯍꯤꯡꯒꯤ ꯊꯦꯡꯂ ꯇꯥꯡꯂꯧꯗ ꯃꯗꯣꯝ ꯊꯣꯛꯄꯤ ꯊꯥꯖꯋꯣ, ꯅꯪꯅ ꯑꯩꯒꯤ ꯏꯆꯥꯁꯤꯡꯕꯨ ꯈꯣꯝꯂꯦꯟ ꯃꯤꯀꯞ ꯇꯥꯜꯍꯜꯂꯨ꯫ ꯍꯩꯕꯣꯡ ꯆꯔꯣꯡ ꯑꯃꯨꯟꯕ ꯏꯆꯥꯁꯤꯡꯒꯤ ꯊꯥꯗꯔꯛꯎ, ꯏꯆꯥ ꯃꯔꯝ ꯃꯨꯛꯄꯅꯤ, ꯈꯣꯝꯂꯦꯟ ꯇꯨꯡꯈꯨꯜ ꯇꯥꯜꯍꯟꯒꯦ꯫ ꯂꯩꯃꯅ ꯑꯃꯨꯛ, ꯏꯆꯥꯁꯤꯡꯅ ꯍꯌꯦꯡ ꯆꯥꯎꯔꯀꯥꯟ, ꯆꯥꯎꯕ ꯁꯥꯔꯦꯞ ꯐꯥꯔꯀꯥꯟ ꯃꯃꯥ ꯃꯄꯥ ꯑꯅꯤꯕꯨ ꯂꯨꯅ ꯆꯥꯟꯅ ꯇꯧꯍꯜꯂꯛꯎ꯫ ꯁꯣꯛꯊꯔꯕ ꯍꯛꯆꯥꯡꯅ ꯏꯆꯥꯁꯤꯡꯒꯤ ꯃꯔꯨꯝ ꯊꯣꯛ ꯄꯨꯟꯁꯤ ꯅꯨꯡꯁꯥꯡꯅ ꯍꯤꯡꯕ ꯉꯝꯕ ꯑꯣꯏꯕ ꯄꯤꯅꯕꯤꯌꯨ꯫ ꯍꯥꯗ ꯀꯧꯖꯤꯡ ꯍꯔꯧꯋꯣ, ꯅꯪꯁꯨ ꯈꯣꯡꯕ ꯂꯦꯞꯂꯔꯣ, ꯄꯥꯔꯤ ꯏꯃꯣꯝ ꯏꯆꯥꯁꯤꯡ ꯅꯤꯡꯉꯥꯏꯗꯅ ꯇꯨꯝꯂꯤ꯫ ꯃꯃꯥ ꯃꯄꯥ ꯑꯅꯤꯒꯤ ꯅꯨꯡꯁꯤꯕ ꯅꯥꯎꯁꯨꯝ ꯑꯗꯨꯗ ꯃꯆꯥ 3ꯗꯨ ꯃꯃꯤꯠ ꯎꯏꯁꯤꯟꯗꯨꯅ ꯇꯨꯝꯊꯈꯤꯔꯝꯃꯤ꯫ ꯊꯣꯛꯆꯥꯎꯅ, ꯂꯩꯃ ꯏꯆꯥꯁꯤꯡꯁꯦ ꯂꯣꯏꯅ ꯇꯨꯝꯈ꯭ꯔꯦꯅꯦ, ꯑꯗꯨꯗꯤ ꯃꯄꯥ ꯐꯃꯨꯡꯗ ꯑꯃꯨꯛꯇ ꯊꯝꯂꯨꯔꯁꯤ꯫ ꯆꯪꯉꯣ ꯆꯪꯉꯣ꯫ ꯃꯈꯣꯏ ꯑꯅꯤ ꯇꯨꯡꯗ ꯃꯥꯡꯗ ꯆꯪꯃꯤꯟꯅꯩ꯫ ꯃꯆꯥ 3 ꯑꯗꯨꯕꯨ ꯐꯃꯨꯡ ꯑꯗꯨꯗ ꯄꯔꯦꯡ ꯁꯥꯅ ꯊꯝꯂꯤ꯫ ꯂꯩꯃꯅ ꯃꯆꯥꯁꯤꯡ ꯑꯗꯨ ꯐꯩꯖꯨꯞꯁꯨ ꯄꯤꯔꯤ꯫ ꯊꯣꯛꯆꯥꯎꯅ ꯃꯥꯒꯤ ꯅꯨꯄꯤ ꯂꯩꯃꯒꯤ ꯃꯈꯨꯗꯥꯡ ꯑꯗꯨ ꯇꯥꯞꯄꯥꯏ꯫ ꯃꯗꯨꯗ ꯂꯩꯃꯅ, ꯀꯔꯤꯅꯣ ꯃꯄꯥ? ꯊꯣꯛꯆꯥꯎꯅ ꯃꯈꯨꯠ ꯈꯨꯗꯣꯝꯕꯤ ꯑꯗꯨꯅ ꯃꯆꯤꯟꯕꯥꯜ ꯑꯗꯨꯗ ꯊꯝꯗꯨꯅ ꯇꯨꯃꯤꯟꯅ ꯂꯩꯌꯨ ꯍꯥꯏꯕꯒꯤ ꯏꯪꯒꯤꯠ ꯇꯧꯔꯤ꯫ ꯑꯗꯨꯒ ꯄꯨꯛ ꯍꯧꯒꯠꯇꯨꯅ ꯃꯥꯒꯤ ꯅꯨꯄꯤꯒꯤ ꯈꯨꯖꯤꯡ ꯑꯗꯨ ꯄꯥꯏꯗꯨꯅ ꯃꯄꯥꯜꯗ ꯆꯤꯡꯂꯝꯃꯤ꯫ ꯂꯩꯃꯁꯨ ꯀꯔꯤꯁꯨ ꯍꯥꯏꯗ ꯑꯗꯨꯃꯛ ꯊꯣꯛꯂꯝꯃꯤ꯫ ꯃꯄꯥꯜ ꯑꯗꯨꯗꯅꯤ, ꯗꯥꯔꯤ ꯑꯗꯨꯗ ꯃꯈꯣꯏ ꯑꯅꯤ ꯄꯨꯟꯅ ꯐꯝꯊꯃꯤꯟꯅꯩ꯫ ꯊꯣꯛꯆꯥꯎꯅ ꯃꯥꯒꯤ ꯅꯨꯄꯤꯕꯨ ꯌꯦꯡꯗꯨꯅ ꯍꯥꯏ, ꯂꯩꯃ ꯅꯪꯕꯨ ꯊꯥꯖꯕ꯭ꯔꯅꯦ ꯉꯁꯤꯒꯤ ꯃꯤꯠꯀꯨꯞ ꯑꯁꯦ? ꯀꯔꯤꯕꯨꯅ ꯍꯥꯏꯔꯤꯕꯁꯤꯕꯣ? ꯅꯪ ꯑꯩ ꯄꯨꯟꯁꯤ ꯂꯩꯄꯨꯜ ꯁꯦꯝꯂꯕꯗꯨ ꯌꯨꯝ ꯑꯁꯤꯗ ꯂꯦꯡꯗꯅ ꯂꯩꯈꯤ꯫ ꯃꯗꯨꯒꯤ ꯇꯨꯡꯗ ꯅꯪ ꯑꯩꯒꯤ ꯅꯨꯡꯁꯤ ꯈꯨꯗꯣꯜ ꯏꯆꯥꯁꯦ ꯃꯊꯪ 3 ꯁꯨꯖꯤꯟꯈꯤ꯫ ꯉꯁꯤꯗꯤ ꯏꯆꯥꯁꯤꯡꯁꯦ ꯂꯣꯏꯅ ꯇꯞꯅ ꯇꯞꯅ ꯆꯥꯎꯕ ꯍꯧꯔꯛꯂꯦ꯫ ꯏꯆꯥꯁꯤꯡꯒꯤ ꯅꯨꯡꯁꯤꯔꯕ ꯃꯥꯏꯊꯣꯡꯁꯤ ꯎꯕꯗ ꯊꯃꯣꯏ ꯑꯁꯦ ꯄꯨꯡꯄꯦꯟ ꯍꯦꯛ ꯄꯦꯜꯂꯦ꯫ ꯃꯆꯥꯕꯨ ꯅꯨꯡꯁꯤꯕ ꯍꯥꯏꯕꯁꯤꯗꯤ ꯊꯋꯥꯏ ꯄꯥꯟꯕ ꯄꯨꯝꯅꯃꯛꯀꯤ ꯍꯧꯅꯁꯥꯅꯤ꯫ ꯅꯪ ꯑꯩꯒꯤ ꯃꯤꯠꯇ ꯎꯔꯤꯕ ꯏꯆꯥꯁꯤꯡꯁꯦ ꯅꯣꯡꯃꯗꯤ ꯆꯥꯎꯕ ꯃꯄꯨꯡ ꯂꯣꯏꯅ ꯐꯥꯈꯤꯒꯅꯤ꯫ ꯉꯁꯤ ꯏꯆꯥꯁꯤꯡꯕꯨ ꯌꯦꯡꯖꯗꯨꯅ ꯅꯣꯛꯆꯔꯤꯕ ꯃꯤꯅꯣꯛ ꯑꯁꯦ ꯍꯌꯦꯡ ꯄꯣꯂꯣꯏ ꯐꯥꯎꯕ ꯅꯣꯛꯄ ꯉꯝꯕ ꯑꯣꯏꯖꯒꯦ꯫ ꯏꯆꯥꯅꯤ, ꯏꯆꯥꯁꯤꯡꯕꯨ ꯃꯃꯥ ꯃꯄꯥ ꯑꯣꯏꯕ ꯑꯩꯈꯣꯏꯅ ꯃꯇꯝ ꯆꯥꯅ ꯋꯥꯔꯛ ꯋꯥꯇꯦꯝꯕꯤꯍꯧꯒꯗꯕꯅꯤ꯫ ꯃꯆꯥ ꯑꯃꯅ ꯐꯕ ꯐꯠꯇꯕ ꯍꯥꯏꯕꯁꯦ
mama mapa oibasinggi makutta lei. Angang na wa oiringai khongkap na hui thang mahai tringai matamdadi phajana luna sana nauyokadabani. Thongjil wangma landuna chatpa ngamlaba kandadi isa singmu nuksibase thamoido oina lengdana thamgadabani. Madugumma matam asida isabu nuksiribani haiduna mapan thokluraba isado mangba soiroi. Angang ama yokpa yamna lubani. Mapu mabin adudanga leijaramlabadi kayada phagadabanu mapa pauro pautak punsigi punsiral kayabu mayek sengna khanglaba makhoini. Ahalsina masa masusing adubu kaida soikigadagi haini yengsinbana saruk chama heli. Makhoigi pautakna tausingi maira oigadoribani. Adubu aikhoigidi taibang mapu mahaki khuyakhada loina sangkhre. Mapu mabin haibadu leitre. Ima ipana aibu matik sana nauyoglai. Mataw adugumna aina isa ahum asibu nauyokani. Phattaba haibadu amata leheloi. Makhoigi ipa ipusingi asyengba ini leima. Isa singi mataw yenglaga nuksaw phangbase nungaitra. Mapa aina thabak halakpa khudingda isa singini haiduna ngamok leirakpa. Madubu ubada isa singna phan sungduna harausaba. Miyoibagi punsina nungaiba phangba haibase irel ithum kayama sana lupa mayam ama leiraga nungaiba phangba oiramre. Isa isu singna aikhoigi mitmangda chen sungnu sanabadubu uraga maithongna noksabaduna khwaidagi nungaiba oiramle. Makhoi mapa matamse khanghaudeko isa tomi thoibina kakpai kapai chatpa haikiba madugi tungda mapung phana chatpa ngamkiba ngasidi marosu phajana thokle chawba haibadu oire. Masidagi isa ahum ase asum chawkhragani. Matam ase karisu khanghauroi. Mikap tholakpada pakhang laisa loina phadru leiramlani. Haunabini taibangi chatnabini miyoibagi hongbanaiba khongchat oibana aikoi imit asida pungja khudingda ahongba kaya matatana urakani. Adubu leima ahongba sing adubu aikoi anina munna karino haibadu thidokpa tai. Phattaba haiba sisu ahongba maniko isa singbu chekshina senaba tai. Leimana makhola do khara tapthana adubu makhoi mapa aigi punsina mangamadi mangli kari mangno haiba nang khangningbra. Khangningi aduburo siba naiba miyoi pokni nang ai nongmudi sungsoi soidana ahal oisilakani. Madugi matung taibang pala sibu thadoktuna sakhigani. Nungsiraba pumnamak asibu thadoktuna chatpa tagani. Aina mangliba mangdi atei karisu nateda nang aigi punsi lambel asida karigumba asiba haiba dugi pankhaina yauraklaba matamda makhoi mapa namang thana aina hana siba ngam oizageko. Leima kari wano dubo adugum waka ngangano nang masina kainabagi maisado aigi thamoi sina khangdu leiba ngamloi. Karigumba siba thoklabadi aina hana sigani. Nang tobu ningsingmana laining oikraba thamoini. Mapuroibagi mamang thaduna siba phangbadi changna larepa kaba phangbani hainai. Ai ase mapuroibagi minungsimi eng makhada leiba phangbado adamu oisage. Punsi poloi adun yaudri phauba isa singi amata oiba nungsibagi masak adubu yengba phangjage. Leima nang ai yamna naha oiri hauzik siba nabagi wakhal khanba yadre. Matam yamna watli isa singi kuma yengkisi. Phare matam asisu thenglei imungda changasi potharasi. Thoksaungna makhut ani duna laimagi lengzum anida paitna singkhatpi yet thangba lengzum mapaduda chena konduna mahaki leimabu imungda pusinuna sangkhirami. Asumna matamna lepa kauba leitabana asum haujinki. Masida ahongba kaya masu lakre. Ahongba sing adugi manungda masanupa ahal pi bahal amadi masanapa pi batot mayum makai loina pale masanupa ahal gi masa ma yaure. Thoksaung madi leima makhoigi mamitta masunupa ama ubu phangjare. Mamong atombi gisu masama yawgadaba thabang masing kusilaktre. Masanupi atombi thobi busu mafam sana awang tamdun thazakre. Hausi thoksaw leima makhoi ani tang taba punsi mada yamna nungai ni hengba haibadu oiri. Makhoi pumnamakna tumna hipnakhram matamni adubu thoksaw madi leima makhoi ani di tumde yumgi dari du phamduna punsigi matangna wari sanari leimana hai. Khanghaude ko makhoi mapa karangta oir winingi
ꯏꯆꯥꯁꯤꯡ ꯑꯁꯤꯅ ꯑꯩꯈꯣꯏꯒꯤ ꯃꯤꯠꯃꯥꯡ ꯑꯁꯤꯗ ꯃꯈꯣꯡꯅ ꯀꯛꯐꯩ ꯊꯥꯡꯗꯨꯅ ꯆꯠꯈꯤꯕꯗꯣ ꯋꯥꯈꯜ ꯇꯥꯔꯛꯄꯗ ꯏꯁꯨ ꯑꯣꯏꯗꯨꯅ ꯂꯩꯔꯝꯂꯦ꯫ ꯑꯩꯈꯣꯏ ꯑꯅꯤ ꯑꯁꯤ ꯍꯧꯖꯤꯛꯇꯤ ꯏꯁꯨ ꯐꯪꯂꯕ ꯍꯥꯏꯕꯗꯣ ꯑꯣꯏꯔꯦꯅꯦꯀꯣ꯫ ꯊꯣꯛꯆꯥꯎꯅ ꯅꯣꯛꯇꯨꯅ ꯃꯇꯝꯒꯤ ꯈꯨꯗꯣꯜꯅꯤ ꯃꯁꯤ꯫ ꯍꯧꯖꯤꯛꯀꯤ ꯑꯣꯏꯅꯗꯤ ꯏꯁꯨ ꯅꯨꯄꯥ ꯑꯃ, ꯃꯁꯤꯒꯤ ꯃꯊꯪꯗ ꯑꯃꯁꯨ ꯀꯨꯏꯔꯔꯣꯏꯗꯅ ꯏꯆꯥꯁꯤꯡꯒꯤ ꯀꯨꯝꯍꯩ ꯌꯦꯡꯗꯨꯅ ꯃꯁꯤꯒꯤ ꯃꯇꯥꯡ ꯑꯁꯤ ꯐꯥꯎꯕꯗꯤ ꯅꯪ ꯑꯩ ꯂꯩꯔꯛꯂꯦ꯫ ꯂꯦꯝꯍꯧꯔꯤꯕ ꯄꯨꯟꯁꯤ ꯈꯔ ꯑꯁꯤꯅ ꯏꯁꯨꯁꯤꯡꯒꯤ ꯀꯨꯝꯍꯩ ꯌꯦꯡꯕ ꯍꯥꯏꯕꯗꯨꯅꯤ꯫ ꯅꯨꯡꯁꯤꯀꯣ ꯏꯁꯨꯁꯤꯡꯁꯦ꯫ ꯑꯩꯈꯣꯏꯅ ꯂꯩꯈ꯭ꯔꯕ ꯃꯇꯨꯡꯗ ꯃꯈꯣꯏꯅ ꯑꯃꯨꯛ ꯁꯥꯒꯩ ꯑꯁꯤ ꯉꯥꯛꯇꯨꯅ ꯂꯩꯍꯧꯒꯗꯧꯔꯤꯕꯅꯤꯀꯣ꯫ ꯏꯆꯥꯁꯤꯡ ꯂꯣꯏꯅ ꯑꯐꯕ ꯃꯤꯁꯛꯅꯤ, ꯑꯗꯨꯅ ꯏꯁꯨꯁꯤꯡꯁꯨ ꯂꯣꯏꯅ ꯑꯐꯕ ꯃꯤꯁꯛ ꯑꯃꯅꯤ꯫ ꯃꯁꯤ ꯄꯨꯝꯅꯃꯛꯁꯦ ꯅꯪ ꯑꯩꯅ ꯏꯆꯥꯁꯤꯡꯕꯨ ꯃꯇꯝ ꯆꯥꯅ ꯋꯥꯔꯛ ꯋꯥꯇꯦꯝꯖꯗꯨꯅ ꯁꯦꯝꯍꯧꯕꯒꯤꯅꯤ ꯉꯁꯤꯗꯤ ꯃꯣꯃꯣꯟ ꯅꯣꯛꯄ ꯐꯪꯖꯔꯤ꯫ ꯄꯨꯟꯁꯤꯒꯤ ꯃꯪꯂꯥꯟ ꯍꯥꯏꯕꯗꯣ ꯑꯁꯤꯅꯤꯗꯅ꯫ ꯃꯪꯂꯥꯟ ꯑꯁꯤꯅ ꯃꯪꯐꯥꯎꯅꯔꯕꯗ ꯅꯪ ꯑꯩ ꯋꯥꯅꯤꯡꯉꯥꯏ ꯀꯔꯤ ꯑꯣꯏꯔꯤ? ꯍꯧꯖꯤꯛꯇꯤꯅꯦ ꯃꯃꯥ, ꯑꯩꯈꯣꯏ ꯑꯅꯤ ꯅꯣꯛꯇꯨꯅ ꯂꯩꯔꯒꯗꯕꯅꯤꯅꯦ꯫ ꯑꯩꯈꯣꯏꯅ ꯄꯥꯡꯒꯜ ꯐꯔꯤꯉꯩ ꯏꯆꯥꯁꯤꯡꯕꯨ ꯆꯥꯎꯅꯕ ꯌꯣꯛꯄꯤꯈꯤ꯫ ꯍꯧꯖꯤꯛꯅ ꯃꯈꯣꯏꯅ ꯑꯩꯈꯣꯏꯕꯨ ꯑꯃꯨꯛ ꯑꯍꯥꯎꯕꯗ ꯄꯤꯖꯗꯨꯅ ꯊꯝꯕꯤꯔꯤ꯫ ꯃꯁꯤꯅꯤ ꯃꯆꯥ ꯄꯣꯛꯄꯒꯤ ꯃꯍꯩ꯫ ꯁꯥꯒꯩ ꯑꯣꯟꯈ꯭ꯔꯕ ꯏꯆꯥ ꯅꯤꯡꯉꯣꯜ ꯑꯗꯨꯅ ꯃꯄꯥꯝ ꯑꯁꯤꯗ ꯂꯥꯛꯇꯨꯅ ꯏꯃꯥ ꯅꯪꯅ ꯀꯝꯗꯧꯔꯤ? ꯕꯥꯕꯥ ꯑꯅꯥ ꯑꯌꯦꯛ ꯌꯥꯎꯗꯕ ꯅꯠꯇꯔꯥ? ꯅꯆꯥꯅ ꯉꯥ ꯂꯩꯔꯛꯏ, ꯏꯅꯝꯃꯈꯣꯏꯕꯨ ꯊꯣꯡꯍꯟꯈꯤ, ꯑꯩꯈꯣꯏ ꯄꯨꯟꯅ ꯆꯥꯁꯤ꯫ ꯑꯁꯨꯝꯅ ꯍꯥꯏꯕ ꯋꯥꯍꯩꯗ ꯏꯃꯧ ꯑꯅꯤꯅ ꯆꯥꯛꯈꯨꯝꯗ ꯆꯪꯗꯨꯅ ꯆꯥꯛ ꯄꯨꯟꯅ ꯊꯣꯡꯃꯤꯟꯅꯕ꯫ ꯆꯥꯛ ꯑꯗꯨꯕꯨ ꯂꯣꯏꯔꯗꯨꯅ ꯑꯩꯈꯣꯏꯗ ꯑꯣꯟꯁꯤꯟꯗꯨꯅ ꯕꯥꯕꯥ ꯆꯥꯛ ꯂꯣꯏꯔꯦ, ꯏꯃꯥ ꯆꯥꯛ ꯂꯣꯏꯔꯦ ꯍꯥꯏꯕ ꯑꯃꯗꯤ ꯃꯆꯜꯕꯨ ꯅꯨꯡꯁꯤꯅ ꯏꯕꯦꯝꯃ ꯍꯥꯏꯅ ꯀꯧꯗꯨꯅ ꯏꯃꯥꯈꯣꯏꯒ ꯄꯨꯟꯅ ꯆꯥꯛ ꯆꯥꯔꯁꯤꯀꯣ ꯍꯥꯏꯗꯨꯅ ꯑꯩꯈꯣꯏ ꯄꯨꯟꯅ ꯆꯥꯛ ꯆꯥꯃꯤꯟꯅꯕꯗꯣ ꯅꯨꯡꯁꯤꯀꯣ꯫ ꯏꯃꯧ ꯑꯅꯤ ꯑꯁꯤꯗꯤ ꯌꯨꯝꯂꯩꯃꯅꯤ꯫ ꯃꯈꯣꯏ ꯑꯅꯤꯕꯨ ꯀꯅꯥ ꯑꯃꯒ ꯈꯛ ꯆꯥꯡꯗꯝꯅꯕ ꯌꯥꯔꯣꯏ꯫ ꯃꯅꯦꯝ ꯃꯀꯨ ꯑꯣꯏꯕ ꯑꯩꯈꯣꯏꯕꯨ ꯍꯦꯛ ꯄꯣꯛꯄ ꯃꯃꯥ ꯃꯄꯥꯗꯧꯅ ꯈꯜꯂꯤ꯫ ꯑꯁꯨꯛ ꯅꯨꯡꯁꯤꯕ ꯏꯃꯧ꯫ ꯂꯩꯀꯥꯏꯒꯤ ꯊꯧꯗꯣꯛ ꯋꯥꯊꯣꯛ ꯑꯃ ꯆꯠꯂꯨꯔꯒ ꯈꯨꯠꯇ ꯉꯃꯛ ꯄꯥꯏꯗꯨꯅ ꯍꯜꯂꯛꯄꯗ ꯏꯁꯨ ꯅꯨꯄꯥ ꯑꯁꯤꯅ ꯃꯪꯒꯣꯜ ꯑꯁꯤꯗ ꯃꯄꯨ ꯑꯣꯏꯕꯨ ꯍꯜꯂꯛꯄ ꯉꯥꯏꯗꯨꯅ ꯂꯩꯔꯝꯕ ꯑꯩꯅ ꯄꯨꯔꯛꯄ ꯉꯃꯛꯄꯨ ꯏꯁꯨꯅ ꯆꯥꯕ꯫ ꯅꯨꯡꯁꯤ, ꯃꯇꯝ ꯑꯁꯦ ꯈꯛ ꯍꯧꯖꯤꯟꯍꯟꯅꯤꯡꯈꯤꯗꯦꯀꯣ꯫ ꯑꯗꯨꯕꯨ ꯀꯝꯗꯧꯅꯤ, ꯅꯪ ꯑꯩ ꯅꯣꯡꯃ ꯅꯣꯡꯃꯒꯤ ꯑꯍꯜ ꯑꯁꯨꯝ ꯑꯣꯏꯁꯤꯜꯂꯛꯀꯅꯤ꯫ ꯏꯆꯥ ꯏꯁꯨꯁꯤꯡꯒꯤ ꯀꯨꯝꯍꯩ ꯑꯁꯤꯕꯨ ꯌꯦꯡꯗꯨꯅ ꯄꯨꯟꯁꯤ ꯑꯁꯤ ꯂꯣꯝꯈꯤꯅꯤ꯫ ꯃꯈꯣꯏ ꯃꯄꯥ, ꯑꯩꯒꯤ ꯏꯆꯥꯁꯤꯗ ꯑꯀꯤꯕ ꯑꯃ ꯇꯠꯇꯅ ꯐꯥꯎꯔꯛꯂꯦ꯫ ꯊꯣꯛꯆꯥꯎꯅ ꯈꯔ ꯄꯥꯈꯠꯂꯞꯅ ꯂꯩꯃꯥ, ꯅꯪꯕꯨ ꯀꯔꯤ ꯀꯤꯕꯒꯦ? ꯅꯪꯒꯤꯗꯃꯛ ꯑꯩ ꯂꯩꯔꯤ, ꯍꯥꯏꯌꯨ, ꯅꯪꯅ ꯀꯔꯤꯕꯨ ꯀꯤꯕꯒꯦ? ꯑꯁꯤꯕ ꯍꯥꯏꯕꯁꯦ ꯑꯩ ꯌꯥꯝꯅ ꯀꯤꯔꯛꯂꯦ꯫ ꯄꯥꯡꯒꯜ ꯊꯧꯅꯥꯅ ꯐꯔꯤꯉꯩ ꯃꯇꯝ ꯑꯗꯨꯗꯗꯤ ꯊꯣꯏꯅ ꯍꯦꯟꯅ ꯈꯟꯖꯤꯜꯂꯨꯗꯦ꯫ ꯑꯗꯨꯕꯨ ꯃꯈꯣꯏ ꯃꯄꯥ, ꯄꯥꯡꯒꯜ ꯏꯌꯦꯡꯅ ꯇꯥꯔꯛꯂꯕ ꯃꯇꯝ ꯑꯁꯤꯗꯗꯤ ꯑꯁꯤꯕꯒꯤ ꯃꯔꯝꯗ ꯑꯩ ꯌꯥꯝꯅ ꯈꯟꯖꯤꯜꯂꯛꯂꯦ꯫ ꯑꯁꯤꯕ ꯀꯧꯕ ꯂꯥꯏ ꯑꯗꯨꯅ ꯅꯪ ꯑꯩꯕꯨ ꯁꯣꯏꯗꯅ ꯂꯧꯕ ꯂꯥꯛꯂꯒꯅꯤ꯫ ꯅꯨꯡꯁꯤꯔꯕ ꯏꯆꯥ ꯏꯁꯨꯁꯤꯡ ꯑꯁꯤꯕꯨ ꯊꯥꯗꯣꯛꯇꯨꯅ ꯀꯔꯝꯅ ꯆꯠꯄ ꯉꯝꯒꯅꯤ? ꯑꯩ ꯀꯤꯖꯩ, ꯑꯁꯤꯕꯕꯨ ꯌꯥꯝꯅ ꯀꯤꯖꯩ꯫ ꯄꯣꯛꯂꯕꯗꯤ ꯁꯤꯕ ꯍꯥꯏꯕꯁꯦ ꯍꯧꯅꯁꯥꯅꯤ꯫ ꯁꯤꯕ ꯀꯤꯔꯕꯗꯤ ꯀꯔꯤꯒꯤ ꯍꯤꯡꯅꯤꯡꯂꯤ? ꯍꯤꯡꯂꯤꯕꯁꯦ ꯁꯤꯅꯅꯕꯅꯤꯅꯦ꯫ ꯅꯪ ꯑꯩꯅ ꯄꯥꯝꯗꯦ ꯍꯥꯏꯗꯨꯅꯁꯨ ꯈꯛ ꯌꯥꯔꯔꯣꯏꯗꯕ꯫ ꯇꯨ, ꯍꯛꯆꯥꯡꯅ ꯀꯨꯞꯂꯤꯕ ꯎꯟꯁꯥꯁꯤ ꯎꯔꯕ꯭ꯔꯥ? ꯎꯟꯁꯥ ꯑꯁꯤꯅ ꯑꯁꯨꯝ ꯈꯨꯏꯖꯤꯜꯂꯛꯇꯨꯅ ꯑꯩꯈꯣꯏ ꯑꯁꯤꯕꯁꯤꯒꯤ ꯂꯝꯕꯤ ꯑꯗꯨꯗ ꯆꯠꯍꯟꯒꯗꯧꯔꯤꯕꯅꯤ꯫ ꯑꯗꯨꯕꯨ ꯂꯩꯃꯥ, ꯀꯔꯤꯒꯨꯝꯕ ꯁꯤꯕ ꯊꯣꯛꯂꯕꯗꯤ ꯑꯩꯅ ꯍꯥꯟꯅ ꯁꯤꯕ ꯐꯪꯕ ꯑꯣꯏꯖꯒꯦꯀꯣ꯫ ꯅꯨꯄꯤꯗꯤ ꯑꯍꯜ ꯊꯨꯅ ꯑꯣꯏꯁꯤꯜꯂꯦ ꯍꯥꯏꯅ ꯍꯥꯏꯅꯔꯤꯕꯗꯨꯗꯤ ꯃꯈꯣꯏ ꯃꯄꯥ, ꯅꯪꯅ ꯐꯃꯨꯡ ꯃꯊꯛꯇ ꯌꯥꯇꯥꯗꯨꯅ ꯂꯩꯔꯒ ꯑꯩꯅ ꯇꯧꯐꯝ ꯈꯪꯗꯅ ꯄꯨꯛꯅꯤꯡ ꯑꯁꯤ ꯂꯥꯡꯇꯛꯅꯅ ꯀꯣꯏꯆꯦꯟ ꯆꯦꯟꯕꯗꯣ ꯑꯩ ꯉꯝꯂꯣꯏ꯫ ꯏꯄꯨꯔꯣꯏꯕꯒꯤ ꯀꯥꯏꯔꯕ ꯁꯛꯇꯝ ꯑꯗꯨꯕꯨ ꯌꯦꯡꯗꯨꯅ ꯂꯩꯕꯈꯛ ꯉꯝꯂꯣꯏ꯫ ꯃꯗꯨꯒꯤ ꯃꯍꯨꯠ ꯑꯩ ꯑꯣꯏꯅ ꯍꯥꯟꯅ ꯁꯤꯖꯈꯤꯒꯦ꯫ ꯂꯩꯃꯥ, ꯅꯪꯅ ꯌꯦꯡꯕ ꯉꯝꯂꯣꯏ ꯍꯥꯏꯅ ꯈꯜꯂꯤꯕ ꯁꯛꯇꯝ ꯑꯗꯣ ꯑꯩꯅꯗꯤ ꯌꯦꯡꯕ ꯉꯝꯒꯅꯤ ꯍꯥꯏꯅ ꯈꯟꯕ꯭ꯔꯥ? ꯅꯪꯅ ꯅꯁꯥꯗꯣ ꯏꯇꯨꯛ ꯇꯨꯛꯊ, ꯃꯥꯏꯊꯣꯡ ꯑꯗꯨ ꯏꯃꯛ ꯃꯛꯁꯤꯟ, ꯌꯥꯇꯥꯔꯤꯕ ꯐꯃꯨꯡ ꯑꯗꯨꯗꯒꯤ ꯍꯦꯟꯗꯣꯛꯄ ꯉꯝꯗ ꯋꯥꯅ ꯆꯩꯅꯥ ꯈꯥꯡꯕꯗꯣ ꯑꯩ ꯌꯦꯡꯕꯈꯛ ꯉꯝꯂꯣꯏꯅꯦ꯫ ꯊꯣꯛꯆꯥꯎ ꯑꯃꯗꯤ ꯂꯩꯃꯥ ꯄꯨꯟꯁꯤ ꯄꯣꯂꯣꯏ ꯑꯗꯨꯒꯤ ꯋꯥꯐꯝ ꯑꯗꯨꯕꯨ ꯅꯩꯅꯗꯨꯅ ꯃꯤꯠꯂꯨ ꯄꯤꯔꯥꯡ ꯏꯔꯣꯏꯅꯔꯤ꯫
Masi taibanggi haunasa oira mali. Panggal iyeng na tasilaglaba matamda. Sana lupabu kalakludre. Sunatangi. Panthong na ngaydro layriba aduto oina khandro layri. Mipung khudingmak sibagi maramda loina khanduna mathamoy adu yamna wazaramgani thoksaw amudi leima makhoi anigi marakta kanana hana taibang palasi thadoktuna chatkibagi haibadu amuk yenglasi. Asumna sahi kaya am haujingraba tungni sahi kaya asina puduna chatliba miyoibagi punsi chesing asisu asum haujinkhri. Matambu kanana khamba yarugani khujilaklahu unsabu haibi taiduna amuk tingthoganba yaba haunade. Poklurabanina siba haiba siri soidrabani punsigi khwaidagi awaba mikupsi imina urama pumnamak inana tarma pumnamakpu thadotuna chatlamdagi mikup adu oira mali. Leima mamayamit adu loina mure machimal adusu khara kanglaba ama gumle. Phamung aduda yatado lerakpa chahi ani sugadawre thokjaw magi nupigi manaktagi kupai amata chathoktre lengdana dumak leirami. Thokjawna magi nupibu yengduna hai. Leima nang munaba pharoba nangi siguma saktamase aibu karamna yengo haibano aigi mittagi pisin thaloi haikibadaini nangba aduga karigi aibu kapalibage ne leima. Phamungda wana aroi matam ngaido leiriba leimana tapna khummi. Makhoi mapa aigi saktamse phasatra holiba sorasina chap lepkhibada nakhoi pumba thadokduna chatkhraganiko. Masigi khalubada ai yamna wai aibu nanakta lengdana dumak thambiyuba ai mapam karisu sadingdi isu singi kumai yeningli karisu tawroida ai mai sausawna lairingaida nang buduna sakadaba kana leite aina pumnamuk mayoknagani. Leima aina khwaidagi nungsijabase nangni nangtani ngasisu aigi thamoy asida latuna thamlibase sakdam asibu khaktanine ase mudhange khanganu ko mudhange khanganu ningsingla ida matamdo aina u thambalgi manamdo nungsibane haina hairubada nangna awang wasing kaduna uthak aduda kaduna u thambal hektuna aigin akta purakhiba aina lay adugi manam namlaga pena nukjakhiba matamdo amuk halaklaroi ko. Leima ngasisu nangidamak ai thongna hanjine nangnabu pamlabadi awang wasing aduba kaduna uthak adudagi u thambal hekpa ngamgani. Nangidamak ngasisu ai lepli aigi haksangda choktaba haibado karisu leitri. Nangna nokjaba minokpu uraga nangi leimagi thamoynusu nokjabani aina chatkraba tungda nangna aigi thawai yaudraba asiba haksang adubu konduna tengthana oina aibu kauduna kappado aina karamna yengduna leisiba. Makhoi mapa ai wa ama haigi. Kari wanu leima si hairo ai yamna taningi. Aikhoi ani punna chatkrasiba ayang ithanda mapampaduda chatpa ngamgani ningdri. Punsi lambi ase nangi haina khongthang matungda leptuna natung induna lakpani mitkup asidasu mamlaba lambi asida aigi mangda tharoba aigi khujeng asi paiduna aibu pubiroba. Leima aibu kari khom haibage asuk nuksibi nangbu ithanungdagi karamna thadokani nang chatkiba yaroi aigi nak asida lengdana leikhoba nang. Malang mana silamdrabadi ngasi thamoida phariba chaina si pharamdaba yai. Malang mana mangau thina hungkibana lekhokta leiman chanduna kenbadi ngamda wana khangdun leikhinabu honariba dubu malang khangon angaubana khuireba lekaduda hanjin yairari. Malang magi sahumbu lephan mangamlabadi leimagi punsisu aroiba sor holamkidabasu yai. Thoksaun hairai. Leima nangna phamung asida yata do lerak libase phana kuire nasamna na aduso loina phare
ꯑꯩ ꯁꯝꯆꯦꯠ ꯍꯥꯠꯄꯤꯒꯦꯀꯣ ꯊꯣꯛꯆꯧꯅ ꯃꯥꯒꯤ ꯅꯨꯄꯤ ꯂꯩꯃꯕꯨ ꯇꯞꯅ ꯍꯧꯒꯠꯄꯤ ꯑꯗꯨꯒ ꯃꯍꯥꯛꯀꯤ ꯃꯊꯥꯗ ꯉꯥꯊꯍꯜꯂꯝꯃꯤ ꯃꯈꯨꯠ ꯑꯗꯨꯗ ꯁꯝꯆꯦꯠ ꯑꯃ ꯄꯥꯏꯗꯨꯅ ꯂꯩꯃꯒꯤ ꯐꯔꯕ ꯁꯝꯂꯥꯡ ꯑꯗꯨꯕꯨ ꯇꯞꯅ ꯇꯞꯅ ꯍꯥꯠꯄꯤꯔꯤ ꯂꯩꯃꯅ ꯇꯞꯅ ꯍꯥꯏꯔꯛꯏ ꯑꯗꯨꯉꯩ ꯑꯩꯅ ꯂꯩꯁꯥ ꯑꯣꯏꯔꯤꯉꯩ ꯏꯄꯥꯝ ꯂꯝꯗꯝ ꯑꯗꯨꯗ ꯂꯩꯔꯤꯀꯥꯟꯗ ꯇꯨꯔꯦꯜꯒꯤ ꯍꯤꯗꯦꯟ ꯑꯗꯨꯗ ꯎꯇꯤꯅ ꯁꯝꯈꯣꯡꯊꯦꯡ ꯆꯤꯡꯍꯤꯅ ꯁꯝꯕꯥꯜꯂꯥꯡ ꯁꯝꯕ꯭ꯔꯤ ꯃꯅꯥꯒꯤ ꯆꯤꯡꯍꯤ ꯃꯅꯝ ꯃꯔꯛꯇ ꯅꯪꯅ ꯏꯅꯥꯛꯇ ꯐꯝꯗꯨꯅ ꯑꯩꯒꯤ ꯃꯨꯔ ꯁꯝꯂꯥꯡꯁꯤ ꯌꯦꯡꯗꯨꯅ ꯐꯖꯩ ꯐꯖꯩ ꯍꯥꯏꯈꯤꯕꯗꯣ ꯈꯪꯅꯤꯡ ꯅꯤꯡꯁꯤꯡꯂꯛꯏ ꯃꯤꯠꯀꯨꯞꯁꯤꯗ ꯆꯣꯠꯂꯕ ꯁꯝꯂꯥꯡ ꯑꯗꯨꯕꯨ ꯑꯩꯅ ꯁꯝꯕꯨꯜ ꯆꯦꯅ ꯄꯨꯟꯗꯨꯅ ꯊꯝꯈꯤꯕꯒꯨꯝ ꯅꯪꯒꯤ ꯂꯩꯃꯒꯤ ꯊꯃꯣꯏꯕꯨꯁꯨ ꯅꯪꯒꯤ ꯅꯊꯥꯅꯨꯡꯗ ꯆꯦꯠꯅ ꯄꯨꯟꯁꯤꯟꯗꯨꯅ ꯊꯝꯕꯤꯔꯣꯕ ꯅꯨꯃꯤꯠꯇꯨꯒꯤ ꯋꯥꯔꯤꯗꯣ ꯅꯪ ꯑꯩꯉꯣꯟꯗ ꯂꯤꯔꯣꯕ ꯑꯩ ꯑꯃꯨꯛꯇ ꯇꯥꯒꯦ ꯑꯩ ꯇꯥꯒꯦ ꯊꯣꯛꯆꯥꯎꯅ ꯁꯝꯆꯦꯠ ꯑꯗꯨꯕꯨ ꯍꯥꯠꯅ ꯍꯥꯠꯅ ꯋꯥꯔꯤ ꯂꯤꯊꯩ ꯎꯆꯥꯜ ꯃꯅꯥꯒꯨꯝꯃꯤ ꯁꯝꯂꯥꯡ ꯑꯗꯨꯅ ꯋꯥꯏ ꯋꯥꯏ ꯇꯥꯅ ꯂꯩꯔꯕꯗ ꯁꯪꯕ꯭ꯔꯩ ꯃꯅꯥꯒꯤ ꯆꯤꯡꯍꯤ ꯃꯅꯝ ꯑꯗꯨꯅ ꯍꯦꯟꯅ ꯃꯊꯣꯏꯁꯨ ꯍꯥꯎꯈꯤꯕꯅꯤ ꯅꯪꯅ ꯐꯤꯗꯣꯜ ꯆꯤꯡꯈꯠ ꯁꯝꯕꯨꯜꯅ ꯋꯥꯡꯅ ꯄꯨꯟ ꯂꯦꯡꯖꯨꯝ ꯑꯅꯤꯗꯅ ꯄꯥꯔꯕ ꯐꯤ ꯑꯃꯅ ꯈꯨꯝ ꯈ꯭ꯋꯥꯡꯗꯨ ꯌꯦꯠꯇꯅ ꯄꯨꯟ ꯑꯃ ꯌꯦꯠ ꯐꯖꯕꯅꯤꯗ ꯅꯨꯃꯤꯠ ꯑꯗꯨꯒꯤ ꯅꯪꯒꯤ ꯁꯛꯇꯝꯗꯣ ꯑꯩꯒꯤ ꯏꯃꯤꯠ ꯑꯁꯤꯅ ꯅꯪꯇꯕꯨ ꯌꯦꯠ ꯅꯪꯅꯁꯨ ꯑꯩꯕꯨ ꯌꯦꯠ ꯅꯪ ꯑꯩ ꯌꯦꯡꯅꯔꯤꯉꯩꯗ ꯅꯪꯒꯤ ꯅꯈꯣꯡꯅ ꯂꯧꯁꯤꯟꯗꯨꯅ ꯂꯩꯃꯥꯏꯗ ꯗꯛ ꯍꯩꯊꯈꯤꯕꯗꯣ ꯃꯇꯥꯡ ꯑꯁꯤ ꯍꯦꯛ ꯌꯧꯕꯒ ꯃꯊꯥꯗ ꯉꯥꯊꯗꯨꯅ ꯋꯥꯅ ꯐꯝꯂꯝꯕ ꯂꯩꯃꯗꯨ ꯃꯍꯥꯛꯀꯤ ꯃꯀꯣꯛ ꯑꯗꯨꯁꯨ ꯄꯨꯂꯞ ꯍꯥꯏꯊꯔꯛꯂꯝꯃꯤ ꯊꯣꯛꯆꯥꯎꯅ ꯂꯩꯃ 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 ꯀꯔꯤ ꯃꯇꯧꯅꯣ ꯂꯩꯃ ꯁꯦ ꯅꯃꯤꯠ ꯄꯥꯡꯂꯣ ꯀꯔꯤ ꯃꯇꯧꯅꯣ ꯑꯩꯉꯣꯟꯗ ꯎꯠꯂꯤꯕ ꯑꯁꯤꯕꯨ ꯁꯦ ꯂꯩꯃ ꯑꯩꯅ ꯀꯧꯔꯤꯕꯁꯤꯕꯨ ꯅꯪꯕꯨ ꯇꯥꯗ꯭ꯔꯕꯔꯣ ꯂꯩꯃ ꯍꯛꯆꯥꯡꯗꯒꯤ ꯊꯋꯥꯏ ꯁꯦꯠꯇꯨꯅ ꯄꯨꯕꯤꯈ꯭ꯔꯦ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯀꯞꯆꯕꯗ ꯃꯉꯥꯏꯍꯧꯔꯤ ꯊꯣꯛꯆꯥꯎ ꯃꯤꯠꯂꯨ ꯄꯤꯔꯥꯡ ꯑꯗꯨ ꯃꯅꯤꯡ ꯇꯝꯂꯤ ꯈꯨꯏꯔꯕ ꯃꯈꯨꯠ ꯑꯗꯨꯅ ꯃꯍꯥꯛꯀꯤ ꯂꯩꯃꯒꯤ ꯃꯥꯏꯊꯣꯡ ꯑꯗꯨꯗ ꯇꯞꯅ ꯅꯥꯟꯗꯨꯅ ꯍꯥꯏꯔꯛꯏ ꯂꯩꯃ ꯅꯪꯕꯨ ꯂꯝꯕꯤ ꯑꯗꯨꯗ ꯅꯊꯟꯇ ꯆꯠꯄ ꯀꯤꯖꯩ ꯍꯥꯏꯔꯝꯕꯗꯥꯏ ꯑꯩꯅ ꯃꯥꯡ ꯊꯥꯔꯒ ꯆꯠꯀꯅꯤ ꯍꯥꯏꯔꯝꯕ ꯅꯪꯅ ꯑꯩꯕꯨ ꯊꯥꯗꯣꯛꯇꯨꯅ ꯀꯔꯤꯒꯤ ꯆꯠꯂꯤꯕꯅꯣ ꯑꯃꯝꯕ ꯂꯝꯕꯤ ꯑꯗꯨꯗ ꯅꯪ ꯆꯠꯄ ꯍꯩꯔꯣꯏꯌꯦ ꯑꯩ ꯂꯥꯛꯀꯦ ꯑꯩꯕꯨ ꯑꯃꯨꯛꯇ ꯉꯥꯏꯔꯝꯀꯣ ꯅꯍꯥꯛ ꯌꯥꯎꯗꯅ ꯑꯩ ꯍꯤꯡꯕ ꯉꯝꯂꯣꯏ ꯍꯤꯡꯂꯦ ꯄꯨꯟꯅ ꯍꯤꯡꯃꯤꯟꯅꯁꯤ ꯁꯤꯔꯦ ꯄꯨꯟꯅ ꯁꯤꯃꯤꯟꯅꯁꯤ ꯍꯥꯏꯈꯤꯕꯗꯥꯏ ꯅꯪꯒꯤ ꯁꯛꯇꯝ ꯎꯗꯅ ꯑꯩ ꯃꯤꯠꯀꯨꯞ ꯑꯃꯠꯇ ꯂꯩꯕ ꯉꯝꯂꯣꯏ ꯊꯃꯣꯏꯒꯤ ꯂꯩꯃ ꯑꯩꯕꯨ ꯀꯔꯤ ꯑꯣꯏꯌꯨ ꯍꯥꯏꯕꯅꯣ ꯑꯩ ꯀꯔꯤ ꯑꯣꯏꯍꯧ ꯍꯥꯏꯕꯅꯣꯅꯦ ꯂꯩꯃ ꯃꯥꯒꯤ ꯅꯨꯄꯤꯕꯨ ꯀꯧꯗꯨꯅ ꯅꯤꯡꯉꯝꯗꯅ ꯇꯦꯡꯊꯥꯔꯤ ꯑꯗꯨꯕꯨ ꯃꯍꯥꯛꯀꯤ ꯇꯦꯡꯊꯥꯈꯣꯜ ꯑꯗꯨꯃꯗꯤ ꯂꯩꯃꯅ ꯇꯥꯕꯤꯗꯅ ꯆꯠꯈ꯭ꯔꯦ ꯑꯁꯨꯝꯅ ꯑꯃꯨꯛ ꯃꯇꯝꯁꯨ ꯍꯧꯖꯤꯟꯈꯤ ꯆꯍꯤ 2ꯒꯤ ꯃꯇꯨꯡꯅꯤ ꯊꯋꯥꯏ ꯌꯥꯎꯗ꯭ꯔꯕ ꯍꯛꯆꯥꯡ ꯑꯃꯅ ꯀꯌꯥꯝ ꯀꯨꯏꯅ ꯍꯤꯡꯗꯨꯅ ꯂꯩꯕ ꯉꯝꯈꯤꯒꯅꯤ ꯂꯥꯏꯑꯣꯏꯈ꯭ꯔꯕ ꯃꯥꯒꯤ ꯅꯨꯄꯤꯒꯤ ꯋꯥꯈꯜꯗ ꯆꯥꯗ ꯊꯛꯇꯕꯅ ꯃꯔꯝ ꯑꯣꯏꯗꯨꯅ ꯊꯣꯛꯆꯥꯎ ꯌꯥꯝꯅ ꯀꯟꯅ ꯅꯥꯗꯨꯅ ꯂꯩꯔꯤ ꯍꯟꯗꯛꯃꯨꯛꯀꯤ ꯑꯅꯥꯕ ꯂꯥꯏꯑꯣꯡ ꯑꯁꯤꯒꯨꯝꯕ ꯃꯃꯥꯡꯊꯛꯇ ꯑꯃꯨꯛꯇ ꯑꯣꯏꯈꯤꯗ꯭ꯔꯤ ꯌꯥꯝꯅ ꯆꯤꯡꯅꯕ ꯍꯥꯏꯕꯗꯨ ꯑꯣꯏꯔꯔꯤ ꯐꯃꯨꯡꯗ ꯌꯥꯇꯥꯔꯤꯕ ꯊꯣꯛꯆꯥꯎꯅ ꯈꯜꯂꯤ ꯑꯃꯝꯕ ꯂꯝꯕꯤ ꯑꯗꯨꯗ ꯑꯩꯁꯨ ꯆꯠꯂꯗꯕꯣꯏ ꯅꯪꯅ ꯁꯦꯠꯅ ꯈꯥꯏꯅꯈꯤꯕ ಮಿಕುꯞ ꯑꯗꯨꯗꯒꯤ ꯅꯪꯒꯤ ꯋꯥꯈꯜꯕꯨ ꯀꯥꯎꯕ ꯉꯝꯗꯅ ꯂꯩꯔꯤ ꯅꯤꯡꯁꯤꯡꯕ ꯁꯤꯒꯤ ꯃꯌꯥꯏꯅ ꯉꯁꯤꯗꯤ ꯑꯩꯕꯨ ꯅꯪꯒꯤ ꯅꯅꯥꯛꯇ ꯆꯤꯡꯗꯨꯅ ꯄꯨꯒꯗꯧꯔꯤ ꯂꯩꯃ ꯅꯪꯕꯨ ꯑꯩ ꯉꯥꯏꯔꯝꯃꯨꯀꯣ ꯂꯩꯔꯤꯄꯥꯛꯀꯤ ꯂꯝꯗꯝ ꯑꯗꯨꯕꯨ ꯑꯩꯕꯨ ꯈꯧꯔꯥꯡꯅ ꯉꯥꯏꯔꯝꯃꯨ ꯅꯆꯥꯅꯁꯨ ꯀꯌꯥꯒꯤ ꯅꯨꯡꯉꯥꯏꯔꯕ ꯃꯋꯥ ꯃꯄꯥꯎ ꯀꯌꯥ ꯑꯃ ꯄꯨꯗꯨꯅ ꯑꯩ ꯁꯣꯏꯗꯅ ꯂꯥꯛꯀꯦ ꯅꯪꯒꯤ ꯅꯐꯝꯗ ꯅꯨꯡꯁꯤ ꯋꯥꯔꯤꯁꯨ ꯂꯤꯔꯒꯦ ꯑꯃꯨꯛꯁꯨ ꯃꯊꯟꯇ ꯅꯤꯡꯖꯩ ꯃꯈꯣꯏ ꯃꯄꯥ ꯑꯩꯅ ꯈ꯭ꯋꯥꯏꯗꯒꯤ ꯀꯤꯕꯁꯦ ꯁꯤꯕꯅꯤ ꯍꯥꯏꯅ ꯅꯪꯅ ꯇꯠꯇꯅ ꯍꯥꯏꯔꯝꯕꯗꯥꯏ ꯅꯪꯅ ꯅꯨꯡꯁꯤꯅ ꯀꯧꯕ ꯃꯈꯣꯏ ꯃꯄꯥ ꯍꯥꯏꯕ ꯃꯤꯡꯒꯧ ꯑꯁꯤꯁꯨ ꯇꯥꯈꯤꯗꯕ ꯀꯨꯏꯔꯦ ꯅꯪꯅ ꯀꯤꯅ ꯀꯤꯅ ꯆꯠꯈꯤꯕ ꯂꯝꯕꯤ ꯑꯗꯨꯗ ꯑꯩꯅ ꯃꯩꯔꯝ ꯄꯥꯏꯗꯨꯅ ꯅꯪꯒꯤꯗꯃꯛ ꯂꯥꯛꯂꯒꯅꯤ ꯅꯪꯒꯤ ꯅꯅꯥꯛꯇ ꯊꯨꯅ ꯂꯥꯛꯇꯦ ꯍꯥꯏꯗꯨꯅ ꯅꯪ ꯑꯩꯕꯨ ꯋꯥꯔꯧꯒꯅꯨꯀꯣ ꯏꯆꯥꯁꯤꯡ ꯑꯁꯤꯅ ꯃꯃꯥ ꯅꯪꯕꯨ ꯀꯩꯅꯕꯒꯤ ꯃꯩꯆꯥꯛ ꯑꯁꯤ ꯋꯥꯅ ꯈꯥꯡꯂꯤ ꯃꯁꯤꯗ ꯃꯄꯥ ꯑꯩꯕꯨ ꯀꯩꯅꯕꯒꯤ ꯃꯩꯁꯥꯛ ꯑꯃꯨꯛꯇꯤ ꯄꯤꯅꯤꯡꯗꯕꯅꯤ ꯑꯗꯨꯕꯨ ꯌꯥꯔꯔꯣꯏ ꯍꯟꯗꯛꯃꯨꯛ ꯏꯍꯨꯜꯂꯤꯕ ꯃꯤꯍꯨꯜ ꯑꯁꯤꯅ ꯍꯦꯛ ꯂꯦꯞꯈꯤꯕꯗ ꯅꯆꯥꯁꯤꯡꯕꯨ ꯊꯥꯗꯣꯛꯂꯝꯕ ꯇꯥꯔꯦ ꯑꯍꯜ ꯑꯣꯏꯁꯤꯜꯂꯛꯄ ꯍꯥꯏꯕꯁꯦ ꯑꯉꯥꯡꯒ ꯄꯥꯡꯈꯛ ꯑꯣꯏ ꯍꯥꯏꯕꯗꯣ
ꯆꯨꯝꯂꯝꯂꯦ ꯏꯃꯥꯒꯤ ꯁꯤꯌꯣꯝ ꯅꯨꯡꯗ ꯇꯥꯔꯛꯂꯕ ꯃꯇꯨꯡꯗ ꯐꯝꯖꯥꯎꯗꯒꯤ ꯍꯦꯟꯗꯣꯛꯄ ꯉꯝꯗꯅ ꯂꯩꯈꯤꯕ ꯑꯗꯨꯒꯨꯝꯅ ꯑꯩꯁꯨ ꯉꯁꯤꯗꯤ ꯌꯥꯇꯥꯔꯤꯕ ꯐꯃꯨꯡ ꯑꯁꯤꯗꯒꯤ ꯃꯁꯤ ꯀꯔꯤꯁꯨ ꯂꯦꯡꯕ ꯉꯝꯗ꯭ꯔꯦ ꯄꯥꯡꯒꯜ ꯊꯧꯅꯥ ꯄꯨꯝꯕ ꯂꯣꯏꯅ ꯃꯥꯡꯈ꯭ꯔꯦ ꯏꯃꯤꯠ ꯑꯁꯤꯗ ꯀꯅꯥꯃꯇꯒꯤ ꯁꯛꯇꯝ ꯎꯔꯛꯇ꯭ꯔꯦ ꯂꯩꯃ ꯑꯩ ꯌꯥꯝꯅ ꯋꯥꯔꯦ ꯂꯩꯃ ꯑꯩꯒꯤ ꯏꯇꯧ ꯑꯁꯤꯕꯨ ꯅꯪꯕꯨ ꯌꯦꯡꯕ ꯉꯝꯂꯤꯕ꯭ꯔꯣ ꯍꯣꯜꯂꯤꯕ ꯁꯣꯔ ꯑꯁꯤꯅ ꯀꯔꯝꯕ ꯃꯇꯝꯗ ꯑꯔꯣꯏꯕ ꯑꯣꯏꯈꯤꯒꯅꯤ ꯏꯆꯥ ꯏꯁꯨꯁꯤꯡꯒꯤ ꯅꯨꯡꯁꯤꯔꯕ ꯁꯛꯇꯝꯁꯤꯡ ꯑꯁꯦ ꯑꯃꯨꯛ ꯍꯟꯅ ꯎꯕ ꯐꯪꯂꯔꯣꯏꯀꯣ ꯃꯤꯠꯂꯨꯗꯒꯤ ꯑꯇꯠ ꯑꯈꯝ ꯂꯩꯇꯅ ꯁꯤꯟꯊꯔꯛꯂꯤꯕ ꯃꯤꯠꯂꯨꯒꯤ ꯄꯤꯔꯥꯡ ꯑꯗꯨꯅ ꯃꯣꯂꯥꯡ ꯑꯗꯨꯃ ꯄꯨꯡꯆꯣꯠ ꯆꯣꯠꯂꯤ ꯃꯤꯑꯣꯏꯕꯒꯤ ꯑꯔꯣꯏꯕ ꯃꯇꯝꯕꯨ ꯀꯅꯥꯅ ꯈꯥꯝꯕ ꯉꯝꯒꯅꯤ ꯑꯁꯤꯕ ꯍꯥꯏꯕ ꯑꯁꯤꯅ ꯂꯩꯔꯝꯗ꯭ꯔꯕꯗꯤ ꯀꯥꯏꯅꯕꯒꯤ ꯃꯩꯆꯥꯛ ꯑꯁꯤꯁꯨ ꯈꯛ ꯂꯩꯔꯝꯂꯣꯏꯀꯣ ꯊꯣꯛꯆꯥꯎ ꯍꯣꯜꯂꯤꯕ ꯁꯣꯔꯗꯨ ꯊꯕꯦꯠ ꯊꯕꯦꯠ ꯍꯣꯜꯂꯛꯂꯤ ꯑꯍꯤꯡꯒꯤ ꯃꯇꯝ ꯑꯗꯨꯗ ꯃꯍꯥꯛꯀꯤ ꯃꯃꯤꯠ ꯑꯗꯨꯗ ꯀꯅꯥꯒꯨꯝꯕ ꯑꯃꯒꯤ ꯁꯛꯇꯝ ꯑꯃ ꯂꯩꯆꯤꯜ ꯃꯔꯨꯝꯗ ꯎꯔꯛꯂꯤ ꯊꯣꯛꯆꯥꯎꯅ ꯃꯆꯤꯜ ꯑꯗꯨꯗ ꯁꯣꯟꯊꯥꯡꯅꯅ ꯍꯥꯏꯔꯤ ꯏꯃꯥ ꯅꯆꯥ ꯌꯥꯝꯅ ꯋꯥꯔꯦ ꯅꯆꯥ ꯑꯩꯒꯤ ꯉꯛꯂꯧ ꯑꯃꯨꯛꯇ ꯑꯣꯏꯔꯔꯣꯕ ꯅꯆꯥꯒꯤ ꯁꯛꯇꯝ ꯑꯁꯤꯕꯨ ꯌꯦꯡꯕ ꯂꯥꯛꯂꯤꯕ꯭ꯔꯅꯤ ꯏꯃꯥ ꯂꯩꯆꯤꯜ ꯃꯔꯨꯝ ꯑꯗꯨꯗꯒꯤ ꯋꯥꯎꯊꯥꯡꯅꯅ ꯎꯔꯤꯕ ꯄꯥꯂꯦꯝ ꯅꯨꯕꯤ ꯑꯃꯒꯤ ꯁꯛꯇꯝ ꯑꯗꯨꯅ ꯑꯁꯨꯝꯅ ꯈꯨꯝꯂꯛꯏ ꯏꯃꯥꯒꯤ ꯅꯤꯡꯊꯦꯝ ꯏꯃꯥ ꯂꯩꯔꯤ ꯏꯆꯥꯕꯨ ꯌꯥꯝꯅ ꯋꯥꯔꯕ꯭ꯔꯅꯦ ꯏꯃꯥ ꯅꯆꯥ ꯌꯥꯝꯅ ꯋꯥꯔꯦ ꯅꯆꯥ ꯑꯩꯒꯤ ꯏꯇꯧꯁꯦ ꯂꯣꯏꯅ ꯎꯕꯤꯔꯤꯕ ꯅꯠꯇ꯭ꯔꯥ ꯅꯆꯥꯒꯤ ꯑꯋꯥꯕꯁꯦ ꯑꯃꯨꯛꯇꯗꯤ ꯀꯣꯛꯍꯟꯕꯤꯌꯨ ꯏꯃꯥ ꯏꯆꯥꯒꯤ ꯏꯃꯥ ꯂꯩꯔꯤ ꯏꯃꯥꯒꯤ ꯅꯤꯡꯊꯦꯝ ꯏꯃꯥꯅ ꯏꯆꯥꯒꯤ ꯅꯥꯛꯇ ꯆꯠꯀꯦ ꯍꯥꯏꯅ ꯈꯟꯕꯁꯦ ꯀꯨꯏꯔꯦ ꯏꯃꯥ ꯏꯆꯥ ꯑꯅꯤ ꯎꯅꯈꯤꯗꯕ ꯑꯗꯨꯕꯨ ꯅꯤꯡꯊꯦꯝ ꯉꯁꯤꯗꯤ ꯏꯃꯥ ꯏꯆꯥꯒꯤ ꯅꯥꯛꯇ ꯂꯥꯛꯂꯕꯅꯤ ꯏꯃꯥꯅ ꯏꯆꯥꯒꯤ ꯅꯥꯛꯇ ꯂꯥꯛꯂꯤꯕ ꯑꯁꯤꯒꯤ ꯃꯔꯝ ꯅꯪ ꯈꯪꯂꯕ꯭ꯔꯥ ꯅꯆꯥ ꯑꯩꯒꯤ ꯑꯋꯥꯕ ꯏꯇꯧ ꯑꯁꯦ ꯌꯦꯡꯕ ꯉꯝꯗ꯭ꯔꯗꯨꯅ ꯑꯩꯒꯤꯗꯃꯛ ꯂꯥꯛꯄ ꯅꯠꯇꯕ꯭ꯔꯥ ꯏꯃꯥ ꯑꯩꯕꯨ ꯑꯃꯨꯛꯇ ꯊꯦꯝꯕꯤꯔꯔꯣ ꯃꯥꯅꯤ ꯏꯆꯥꯒꯤ ꯏꯇꯧ ꯑꯗꯨꯕꯨ ꯌꯦꯡꯕ ꯉꯝꯗ꯭ꯔꯗꯨꯅ ꯏꯃꯥ ꯅꯪꯒꯤ ꯅꯅꯥꯛꯇ ꯏꯆꯥꯕꯨ ꯊꯦꯝꯒꯦ ꯍꯥꯏꯗꯨꯅ ꯏꯆꯥꯕꯨ ꯂꯧꯕ ꯂꯥꯛꯂꯤꯕꯅꯤ ꯏꯃꯥꯒꯤ ꯅꯥꯛꯇ ꯂꯩꯔꯕꯗꯤ ꯑꯋꯥꯕ ꯑꯃꯠꯇꯁꯨ ꯂꯩꯔꯔꯣꯏ ꯑꯗꯨꯒꯅꯦ ꯅꯨꯡꯉꯥꯏꯕ ꯋꯥꯔꯤ ꯂꯤꯗꯨꯅ ꯏꯆꯥꯕꯨ ꯅꯥꯎꯁꯨꯝꯕꯤꯒꯗꯧꯔꯤꯕꯅꯤ ꯄꯟꯊꯧ ꯃꯥꯅ ꯍꯤꯅꯥꯎ ꯑꯣꯏ ꯄꯂꯦꯝ ꯑꯩꯅ ꯍꯤꯔꯨ ꯑꯣꯏ ꯍꯤꯔꯨꯕꯥꯛꯇ ꯏꯆꯥꯅ ꯇꯣꯡꯗꯨꯅ ꯄꯥꯛꯂꯕ ꯏꯄꯥꯛ ꯀꯌꯥ ꯑꯁꯤꯕꯨ ꯂꯥꯟꯗꯨꯅ ꯏꯆꯥꯕꯨ ꯄꯨꯒꯗꯧꯔꯤꯕꯅꯤ ꯃꯐꯝꯁꯤꯒꯤ ꯐꯖꯕꯕꯨ ꯄꯦꯟꯅ ꯌꯦꯡꯍꯟꯒꯗꯧꯔꯤꯕꯅꯤ ꯏꯃꯥ ꯊꯥꯡꯕ ꯉꯝꯗ꯭ꯔꯕ ꯈꯣꯡꯊꯥꯡꯅꯤ ꯀꯔꯝꯅ ꯍꯤꯔꯨꯕꯥꯛꯇꯝꯅ ꯆꯠꯀꯅꯤ ꯁꯣꯟꯊꯔꯕ ꯑꯩꯒꯤ ꯍꯛꯆꯥꯡꯅꯤ ꯈꯣꯡꯀꯥꯞ ꯑꯃ ꯐꯥꯎꯕ ꯊꯥꯡꯗꯨꯅ ꯆꯠꯄ ꯉꯝꯗ꯭ꯔꯦ ꯍꯧꯖꯤꯛꯇꯤ ꯅꯆꯥ ꯌꯥꯝꯅ ꯋꯥꯔꯦꯅꯦ ꯏꯃꯥ ꯏꯆꯥꯒꯤ ꯏꯃꯥ ꯂꯩꯔꯤꯕ ꯑꯁꯤꯗꯤ ꯅꯪ ꯀꯔꯤꯒꯤ ꯋꯥꯔꯤꯕꯅꯣ ꯏꯆꯥꯅ ꯑꯉꯥꯡ ꯑꯣꯏꯔꯤꯉꯩ ꯍꯩꯅ ꯈꯣꯡꯊꯥꯡ ꯊꯥꯡꯕ ꯍꯩꯇ꯭ꯔꯤꯉꯩ ꯄꯂꯦꯝꯅ ꯃꯥ ꯑꯩꯒꯤ ꯁꯥꯃꯨ ꯅꯝꯗ ꯏꯆꯥꯕꯨ ꯄꯣꯗꯨꯅ ꯊꯝꯂꯛꯈꯤꯕꯅꯤ ꯉꯁꯤꯁꯨ ꯏꯃꯥꯅ ꯏꯆꯥꯕꯨ ꯅꯝꯗ ꯄꯣꯗꯨꯅ ꯄꯨꯒꯅꯤ ꯅꯪ ꯀꯔꯤꯒꯤ ꯋꯥꯕꯒꯦ ꯏꯃꯥꯅ ꯑꯩꯕꯨ ꯁꯥꯃꯨ ꯅꯝꯗ ꯄꯨꯒꯅꯤ ꯍꯥꯏꯕ ꯏꯃꯥ ꯑꯩꯕꯨ ꯄꯨꯕꯤꯔꯣ ꯏꯪꯅ ꯆꯤꯛꯅ ꯂꯩꯕ ꯉꯝꯕ ꯃꯐꯝ ꯑꯗꯨꯗ ꯅꯆꯥ ꯑꯩꯕꯨ ꯄꯨꯕꯤꯔꯣ ꯑꯩ ꯏꯁꯥꯅ ꯌꯥꯖꯔꯦ ꯑꯩꯒꯤ ꯑꯋꯥꯕ ꯑꯁꯤꯕꯨ ꯑꯃꯨꯛꯇ ꯀꯣꯛꯍꯜꯂꯣ ꯑꯗꯣ ꯏꯃꯥ ꯄꯥꯛꯂꯕ ꯏꯄꯥꯛ ꯑꯗꯨꯕꯨ ꯂꯥꯟꯕꯗ ꯅꯆꯥꯒꯤ ꯁꯥꯃꯨ ꯄꯥꯡꯒꯜ ꯑꯁꯦ ꯁꯣꯛꯇꯔꯛꯄ ꯌꯥꯏ ꯑꯗꯨꯅ ꯆꯥꯛ ꯆꯌꯣꯡ ꯑꯃꯒ ꯂꯥꯏ ꯆꯈꯔꯨꯡ ꯃꯆꯥ ꯑꯃꯇꯪꯒ ꯑꯃꯨꯛꯇ ꯊꯧꯔꯥꯡꯗꯨꯅ ꯄꯨꯖꯔꯛꯈꯤꯒꯦ ꯏꯃꯥꯒꯤ ꯅꯤꯡꯊꯦꯝ ꯏꯆꯥꯅ ꯌꯥꯡꯗꯧ ꯂꯝꯁꯥꯡ ꯆꯠꯄ ꯋꯥꯔꯕ ꯀꯥꯟ ꯂꯣꯏꯕꯤ ꯆꯤꯡꯖꯥꯎ ꯑꯋꯥꯡꯕ ꯀꯥꯕꯗ ꯁꯥꯗꯧ ꯊꯨꯡꯂꯕ ꯀꯥꯟ ꯄꯥꯛꯂꯕ ꯂꯥꯏꯖ ꯏꯄꯥꯛ ꯂꯥꯟꯕꯗ ꯈꯧꯒꯪꯅꯔꯕ ꯀꯥꯟ ꯆꯥꯅꯕ ꯆꯌꯣꯝ ꯊꯛꯅꯕ ꯂꯥꯏꯖ ꯏꯃꯥꯒꯤ ꯄꯨꯀꯩꯗ ꯑꯃꯠꯇ ꯋꯥꯠꯇꯅ ꯂꯩꯔꯤ ꯅꯪꯅ ꯇꯥꯏꯕꯪ ꯆꯤꯟꯖꯥꯛ ꯆꯥꯕ ꯍꯩꯇ꯭ꯔꯤꯀꯥꯟ ꯂꯥꯏꯖ ꯏꯁꯤꯡ ꯊꯛꯇ꯭ꯔꯤꯀꯥꯟꯗ ꯅꯃꯥ ꯑꯩꯒꯤ ꯈꯣꯝꯂꯥꯡ ꯑꯁꯤ ꯊꯛꯇꯨꯅ ꯅꯕꯨꯛ ꯊꯜꯂꯛꯈꯤꯕꯅꯤ ꯈꯣꯝꯂꯥꯡ ꯂꯥꯏꯖ ꯑꯁꯤꯗꯅ ꯏꯆꯥꯒꯤ ꯁꯥꯃꯨ ꯄꯥꯡꯒꯜ ꯊꯧꯅ ꯍꯥꯞꯂꯛꯈꯤꯕꯅꯤ ꯉꯁꯤꯁꯨ ꯏꯃꯥꯅ ꯏꯆꯥꯕꯨ ꯈꯣꯝꯂꯥꯡ ꯏꯟꯕꯤꯒꯅꯤ ꯏꯆꯥꯒꯤ ꯑꯋꯥꯕ ꯑꯗꯨꯕꯨ ꯀꯣꯛꯅꯕ ꯈꯣꯝꯂꯥꯡ ꯃꯥꯌꯣꯛꯅꯕꯤꯒꯅꯤ ꯏꯃꯥ ꯅꯆꯥ ꯌꯥꯝꯅ ꯋꯥꯔꯦ ꯅꯆꯥ ꯑꯩꯕꯨ ꯑꯃꯨꯛꯇ ꯅꯥꯎꯁꯤꯟꯕꯤꯌꯨꯕ ꯏꯃꯥꯒꯤ ꯏꯕꯨꯡꯉꯣ ꯅꯨꯡꯁꯤꯕ ꯄꯂꯦꯝ ꯅꯃꯥ ꯑꯣꯏꯕꯤ ꯑꯩꯅ ꯅꯥꯎꯁꯨꯝ ꯏꯁꯩ ꯁꯛꯂꯛꯂꯒꯦꯀꯣ ꯅꯥꯎꯁꯨꯝ ꯏꯁꯩ ꯑꯁꯤꯕꯨ ꯇꯥꯔꯒ
isa khomlen mikap talu ko ningai dana tumu ko asumna haiduna pale mama oibi mahakna nausum isai saklai asumna pari nang bunung siba palem phairata sinthak khomlen mikap talu ba nausum isai saklagi isagi nungsi saktamna malem pumangan sano waraba isagi haksangbu palem namana nauthem lagi tumlo pariu ningai dana tumlo ba palem na nakta leiringai isagi waba amata leiroi hada chekla wainu laba nahakbu isa pari tumliba si udabra hada nongdol thazawo isagi haibong sarong amunba amatani thadarao isagi awaba koknaba chintamhangi tumlo palem mamagi nungsirba nausum isai aduda thoksaw tumina tumthakre amuk hana mikap tholakidre sana yangdong lambi aduda palem mamagi haina khongthang tunginna mapu mahaki mana yongnaba mak adumang chatkhirami